ꯍꯩ ꯆꯥꯁꯦ ꯃꯇꯝ ꯃꯇꯝꯒꯤ ꯍꯩꯁꯤ ꯈꯔ ꯆꯥꯒꯗꯕꯅꯤ ꯑꯩꯈꯣꯏ ꯏꯃꯨꯡꯒꯤꯗꯤ ꯃꯁꯥꯒꯤꯁꯨ ꯑꯣꯏꯅ ꯍꯩꯁꯦ ꯃꯇꯝ ꯃꯇꯝꯒꯤ ꯌꯥꯝꯅ ꯆꯥꯏ ꯍꯩꯅꯤꯡꯁꯦ ꯐꯖꯅ ꯆꯥꯝꯊꯣꯛꯑꯒ ꯆꯥꯝꯊꯣꯛꯑꯦ ꯀꯤꯍꯣꯝꯁꯤꯁꯨ ꯌꯥꯝꯗꯦ ꯑꯗꯨꯝ ꯆꯥꯁꯦ ꯁꯤꯁꯨ ꯍꯥꯎꯕꯅꯦ ꯆꯤꯅꯤꯁꯤꯗ ꯐꯖꯅ ꯑꯗꯨꯃꯥꯏꯅ ꯂꯣꯟꯊꯣꯛꯑꯕ ꯍꯩꯅꯤꯡꯁꯤꯁꯨ ꯆꯤꯅꯤꯗ ꯐꯨꯠꯂꯤꯅꯤ ꯃꯁꯥ ꯇꯥꯁꯟꯕ ꯍꯧꯔꯛꯑꯦ ꯆꯨꯍꯤꯒꯤ ꯁꯔꯨꯛꯁꯦ ꯃꯁꯥꯅ ꯂꯣꯏ ꯆꯨꯞꯁꯟꯈꯤꯗꯣꯏꯅꯤ ꯍꯩꯁꯤꯅ ꯆꯤꯅꯤꯒꯤ ꯁꯔꯨꯛꯁꯦ ꯁꯤꯁꯨ ꯁꯧꯔꯒ ꯆꯤꯅꯤꯁꯤꯅ ꯂꯣꯏꯅ ꯃꯁꯥꯁꯤꯡꯁꯦ ꯂꯣꯏ ꯇꯥꯁꯜꯂꯦ ꯍꯩꯅꯤꯡꯁꯤꯁꯨ ꯃꯨꯜꯂꯀꯥꯟꯗ ꯃꯊꯟꯇ ꯕꯨꯡ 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 ꯀꯥꯏꯖꯈ꯭ꯔꯦ ꯍꯥꯎꯔꯗꯧꯅꯤ ꯀꯤꯍꯣꯝꯁꯤꯁꯨ ꯍꯥꯎꯕꯅꯦ ꯆꯤꯅꯤꯗ ꯁꯨꯃꯥꯏꯅ ꯊꯣꯡꯕꯁꯦ ꯃꯍꯥꯎ ꯑꯃ ꯄꯨꯔꯥ ꯀꯩꯅꯣ ꯑꯃ ꯃꯍꯥꯎ ꯑꯃ ꯑꯣꯟꯈ꯭ꯔꯕꯅꯦ